ꯁꯥꯟꯇꯤꯒꯤ ꯑꯣꯏꯕ ꯋꯥꯍꯩꯗ ꯁꯥꯟꯇꯤ, ꯄꯤꯁ ꯍꯥꯏꯔꯝꯃꯤ ꯍꯥꯏꯔꯒ ꯄꯤꯁ ꯍꯟꯖꯤꯜꯂꯛꯀꯅꯤ ꯍꯥꯏꯕꯗꯨꯗꯤ ꯊꯥ 28 ꯍꯦꯟꯈ꯭ꯔꯕꯁꯤꯗ ꯑꯩꯈꯣꯏ ꯂꯥꯛꯇ꯭ꯔꯕꯅꯤꯅ, ꯃꯥꯅ ꯋꯥꯍꯩꯗ ꯁꯥꯟꯇꯤ ꯑꯃꯈꯛ ꯍꯥꯏꯔꯝꯃꯒ ꯁꯥꯟꯇꯤ ꯍꯟꯖꯤꯜꯂꯛꯄ ꯍꯥꯏꯕꯗꯨꯗꯤ ꯑꯣꯏꯔꯔꯣꯏꯗꯕ ꯋꯥ ꯑꯃꯅꯦꯕ꯫ Felicitation program of the Taurem Kulachandra Memorial Merit Award 2025. ꯉꯁꯤ ꯁꯤꯒꯤ ꯄ꯭ꯔꯣꯒ꯭ꯔꯥꯝ ꯑꯁꯤꯒ ꯃꯔꯤ ꯂꯩꯅꯅ ꯑꯩꯅ ꯃꯁꯤꯒꯤ ꯗꯣꯅꯔ ꯑꯣꯏꯔꯤꯕ ꯗꯥꯛꯇꯔ ꯌꯥꯏꯈꯣꯝꯕ ꯇꯥꯎꯔꯦꯝ, ꯃꯍꯥꯛꯀꯤ ꯑꯁꯤꯒꯨꯝꯕ ꯀꯠꯊꯣꯛꯄ, ꯑꯗꯒꯤ ꯁꯥꯇ꯭ꯔ ꯁꯥꯇ꯭ꯔꯤꯁꯤꯡ ꯃꯌꯥꯝ ꯑꯃ ꯀ꯭ꯂꯥꯁ 10 ꯑꯃꯁꯨꯡ 12 ꯃꯁꯤꯗ ꯑꯩꯈꯣꯏꯒꯤ ꯏꯟꯀꯔꯦꯖꯃꯦꯟ ꯄꯤꯕ, ꯑꯗꯒꯤ ꯐꯦꯂꯤꯁꯤꯇꯦꯁꯟ ꯇꯧꯕ, ꯑꯗꯒꯤ ꯑꯦꯄ꯭ꯔꯤꯁꯤꯌꯦꯁꯟ ꯇꯧꯕ, ꯊꯣꯏꯗꯣꯛ ꯍꯦꯟꯗꯣꯛꯅ ꯑꯩꯈꯣꯏꯒꯤ ꯁꯥꯇ꯭ꯔ ꯁꯥꯇ꯭ꯔꯤꯁꯤꯡ, ꯃꯦꯔꯤꯇꯣꯔꯤꯌꯁꯁꯤꯡꯗ ꯑꯗ ꯏꯟꯁꯄꯌꯥꯔꯤꯡ ꯑꯣꯏꯕ, ꯍꯥꯏꯗꯤ ꯄꯨꯛꯅꯤꯡ ꯊꯧꯒꯠꯄ ꯑꯃꯁꯨꯡ ꯇꯣꯉꯥꯟ ꯇꯣꯉꯥꯟꯕ ꯀꯥꯎꯟꯁꯤꯂꯤꯡ ꯄꯤꯕ, ꯑꯁꯤꯒꯨꯝꯕ ꯄ꯭ꯔꯣꯒ꯭ꯔꯥꯝ ꯑꯁꯤ ꯌꯥꯝꯅ ꯁꯥꯇ꯭ꯔ ꯁꯥꯇ꯭ꯔꯤꯁꯤꯡꯗ ꯀꯥꯟꯅꯒꯅꯤ ꯑꯃꯁꯨꯡ ꯃꯁꯤꯅ ꯑꯩꯈꯣꯏꯒꯤ ꯀꯦꯟꯗ꯭ꯔꯁꯤꯒꯤ ꯀꯣꯟꯊꯧꯖꯝ ꯀꯦꯟꯗ꯭ꯔꯗ ꯂꯩꯔꯤꯕ ꯁꯥꯇ꯭ꯔ ꯁꯥꯇ꯭ꯔꯤꯁꯤꯡ ꯑꯃꯗꯤ ꯑꯩꯈꯣꯏꯒꯤ ꯍꯧꯔꯛꯂꯤꯕ ꯅꯍꯥꯔꯣꯜꯁꯤꯡꯗ ꯑꯐꯕ ꯑꯩꯈꯣꯏꯒꯤ ꯁꯥꯇ꯭ꯔ ꯁꯥꯇ꯭ꯔꯤꯁꯤꯡ ꯄꯨꯊꯣꯛꯄ ꯉꯝꯒꯅꯤ ꯑꯃꯁꯨꯡ ꯃꯈꯣꯏꯒꯤ ꯀꯦꯔꯤꯌꯔ ꯀꯥꯎꯟꯁꯤꯂꯤꯡꯁꯨ ꯑꯩꯈꯣꯏꯒꯤ ꯇꯣꯉꯥꯟꯕ ꯂꯤꯗꯔꯁꯤꯡꯅ ꯉꯥꯡꯗꯅ ꯈꯣꯠꯇꯅ ꯇꯧꯔꯤꯕꯁꯤꯅ ꯁꯥꯇ꯭ꯔ ꯁꯥꯇ꯭ꯔꯤꯁꯤꯡ, ꯄꯦꯔꯦꯟꯁꯁꯤꯡꯗꯁꯨ ꯑꯗꯒꯤ ꯑꯐꯕ ꯑꯩꯈꯣꯏꯒꯤ ꯒ꯭ꯌꯥꯟ ꯂꯧꯁꯤꯡ ꯄꯤꯕ ꯉꯝꯕ ꯐ꯭ꯌꯨꯆꯔꯒꯤ ꯑꯗꯨꯒꯨꯝꯕ ꯃꯅꯤꯄꯨꯔꯒꯤ ꯑꯗꯒꯤ ꯃꯇꯤꯡ ꯂꯩꯕ ꯑꯃꯁꯨꯡ ꯃꯆꯪ ꯂꯩꯕ ꯑꯩꯈꯣꯏꯒꯤ ꯁꯥꯇ꯭ꯔ ꯁꯥꯇ꯭ꯔꯤꯁꯤꯡ ꯄꯨꯊꯣꯛꯄ ꯉꯝꯒꯅꯤ ꯍꯥꯏꯅ ꯑꯩꯅ ꯑꯁꯥ ꯇꯧꯏ꯫ ꯂꯣꯏꯅꯅ ꯍꯟꯗꯛꯀꯤ ꯄ꯭ꯔꯥꯏꯝ ꯃꯤꯅꯤꯁꯇꯔ ꯁ꯭ꯔꯤ ꯅꯔꯦꯟꯗ꯭ꯔ ꯃꯣꯗꯤꯒꯤ ꯈꯣꯡꯆꯠꯁꯦ, ꯃꯁꯤ ꯃꯔꯨꯑꯣꯏꯅ ꯃꯅꯤꯄꯨꯔꯒꯤ ꯄ꯭ꯔꯖꯥꯅ ꯌꯥꯝꯅ ꯑꯁꯥ ꯇꯧꯔꯝꯕ, ꯑꯁꯥ ꯇꯧꯔꯝꯕꯗꯨꯗꯤ ꯑꯩꯈꯣꯏ ꯃꯥꯅ ꯂꯥꯛꯄꯁꯦ ꯃꯁꯤꯗ ꯇꯥꯏꯑꯣꯟꯅꯕ ꯑꯃ ꯊꯣꯛꯈ꯭ꯔꯦ꯫ ꯃꯅꯤꯄꯨꯔꯒꯤ ꯄ꯭ꯔꯖꯥꯁꯤꯡꯅ, ꯄꯣꯂꯤꯇꯤꯁꯤꯌꯥꯟꯁꯤꯡꯅ, ꯑꯗꯒꯤ ꯇꯣꯉꯥꯟ ꯇꯣꯉꯥꯟꯕ ꯁꯤꯚꯤꯜ ꯁꯣꯁꯥꯏꯇꯤ ꯑꯣꯔꯒꯅꯥꯏꯖꯦꯁꯟ, ꯀꯝꯃꯨꯅꯤꯇꯤ ꯈꯨꯗꯤꯡꯃꯛꯅ ꯄ꯭ꯔꯥꯏꯝ ꯃꯤꯅꯤꯁꯇꯔ ꯑꯃꯨꯛꯇꯪ ꯂꯥꯛꯑꯕꯗꯤ ꯍꯥꯏꯗꯅ ꯊꯥ 28 ꯍꯦꯟꯅ ꯉꯥꯏꯔꯛꯄ, ꯑꯗꯨꯒ ꯃꯥꯅ ꯂꯥꯛꯄꯁꯤꯗꯤ ꯑꯩꯈꯣꯏꯒꯤ ꯁꯣꯛꯏꯕ ꯚꯥꯏꯑꯣꯂꯦꯟꯁꯅ ꯁꯣꯛꯍꯜꯂꯕ ꯃꯅꯤꯄꯨꯔꯒꯤ ꯄ꯭ꯔꯖꯥꯁꯤꯡꯗ ꯋꯥꯍꯜꯂꯤꯕ ꯃꯌꯥꯝꯁꯤꯡ ꯑꯁꯦ ꯑꯁꯨꯛ ꯋꯥꯅ ꯉꯥꯏꯔꯛꯄꯁꯤꯗꯤ ꯇꯥꯏꯑꯣꯟꯅꯕ ꯊꯣꯛꯑꯦ꯫ ꯃꯍꯥꯛꯅ ꯂꯥꯛꯄꯁꯤꯅ ꯑꯩꯈꯣꯏꯒꯤ ꯍꯥꯟꯅꯒꯤ ꯀꯪꯒ꯭ꯔꯦꯁ ꯃꯇꯝꯗꯒꯤ ꯍꯧꯔꯀꯥꯟꯗ ꯑꯔꯤꯕ ꯄ꯭ꯔꯣꯖꯦꯛꯁꯤꯡ, ꯑꯅꯧꯕ ꯄ꯭ꯔꯣꯖꯦꯛ ꯈꯔꯁꯨ ꯌꯥꯎꯏ, ꯁꯪꯒꯥꯕ ꯑꯃꯁꯨꯡ ꯅꯧꯅ ꯑꯩꯈꯣꯏꯒꯤ ꯄ꯭ꯔꯣꯖꯦꯛꯁꯤꯡ ꯖꯇ꯭ꯔꯥ ꯍꯨꯟꯕꯒꯤ ꯄ꯭ꯔꯣꯒ꯭ꯔꯥꯝ ꯑꯣꯏꯅ ꯍꯥꯏꯔꯝꯃꯒ ꯑꯩꯈꯣꯏ ꯍꯟꯈꯤꯕꯁꯦ, ꯃꯁꯤ ꯃꯅꯤꯄꯨꯔꯒꯤ ꯄ꯭ꯔꯖꯥꯁꯤꯡꯕꯨ ꯑꯩꯈꯣꯏꯅ ꯃꯁꯤ ꯎꯁꯤꯠ ꯊꯑꯣꯏꯗꯕꯅꯤ ꯍꯥꯏꯅ ꯂꯧꯏ꯫ ꯃꯔꯝꯗꯤ ꯃꯅꯤꯄꯨꯔꯒꯤ ꯄ꯭ꯔꯖꯥꯁꯤꯡꯅ ꯑꯁꯥ ꯇꯧꯏ ꯑꯃꯁꯨꯡ ꯃꯅꯤꯄꯨꯔꯒꯤ ꯄ꯭ꯔꯖꯥ ꯈꯛꯇ ꯅꯠꯇꯅ ꯚꯥꯔꯠꯇ ꯂꯩꯔꯤꯕ ꯁ꯭ꯇꯦꯠ ꯈꯨꯗꯤꯡꯃꯛꯅ ꯃꯅꯤꯄꯨꯔꯒꯤꯁꯤ ꯌꯥꯝꯅ ꯀꯟꯁꯔꯟ ꯑꯣꯏ, ꯄꯣꯂꯤꯇꯤꯀꯦꯜ ꯄꯥꯔꯇꯤꯁꯤꯡꯅ ꯑꯣꯏ, ꯑꯗꯒꯤ ꯇꯣꯉꯥꯟ ꯇꯣꯉꯥꯟꯕ ꯂꯤꯗꯔꯁꯤꯡꯅ ꯀꯟꯁꯔꯟ ꯑꯣꯏ꯫ ꯑꯗꯨꯒ ꯃꯥꯅ ꯂꯥꯛꯑꯒ ꯁꯥꯟꯇꯤꯒꯤ ꯑꯣꯏꯕ ꯋꯥꯍꯩꯗ ꯁꯥꯟꯇꯤ, ꯄꯤꯁ ꯍꯥꯏꯔꯝꯃꯦ ꯍꯥꯏꯔꯒ ꯄꯤꯁ ꯍꯟꯖꯤꯜꯂꯛꯀꯅꯤ ꯍꯥꯏꯕꯗꯨꯗꯤ ꯊꯥ 28 ꯍꯦꯟꯈ꯭ꯔꯕꯁꯤꯗ ꯑꯩꯈꯣꯏ ꯂꯥꯛꯇ꯭ꯔꯕꯅꯤꯅ, ꯃꯥꯅ ꯋꯥꯍꯩꯗ ꯁꯥꯟꯇꯤ ꯑꯃꯈꯛ ꯍꯥꯏꯔꯝꯃꯒ ꯁꯥꯟꯇꯤ ꯍꯟꯖꯤꯜꯂꯛꯄ ꯍꯥꯏꯕꯗꯨꯗꯤ ꯑꯣꯏꯔꯔꯣꯏꯗꯕ ꯋꯥ ꯑꯃꯅꯦꯕ꯫ ꯑꯩꯈꯣꯏꯅ ꯑꯁꯥ ꯇꯧꯔꯝꯕꯗꯤ ꯀꯣꯟꯀ꯭ꯔꯤꯠ ꯔꯣꯗ ꯃꯦꯞ ꯑꯃ, ꯐꯖꯅ ꯑꯩꯈꯣꯏ ꯑꯦꯛꯁꯟ ꯄ꯭ꯂꯥꯟ ꯑꯃ, ꯃꯁꯤ ꯁꯥꯟꯇꯤ ꯍꯟꯖꯤꯜꯂꯛꯅꯅꯕꯁꯤ ꯇꯧꯕꯤꯔꯝꯕ, ꯂꯥꯎꯊꯣꯛꯄꯤꯔꯝꯕ ꯑꯃꯁꯨꯡ ꯑꯦꯛꯁꯟ ꯄ꯭ꯂꯥꯟ ꯑꯃ ꯇꯧꯕꯤꯔꯝꯃꯕꯗꯤ ꯌꯥꯝꯅ ꯐꯅꯤ ꯍꯥꯏꯅ ꯑꯩꯈꯣꯏꯅ ꯈꯜꯂꯦꯕ꯫ ꯑꯗꯨꯅ ꯍꯧꯖꯤꯛꯇꯤ ꯄ꯭ꯔꯥꯏꯝ ꯃꯤꯅꯤꯁꯇꯔ ꯑꯣꯐ ꯏꯟꯗꯤꯌꯥ, ꯚꯥꯔꯠꯀꯤ ꯄ꯭ꯔꯙꯥꯟ ꯃꯟꯇ꯭ꯔꯤꯅ MLA ꯄꯨꯟꯅ ꯀꯝꯃꯨꯅꯤꯇꯤ ꯈꯨꯗꯤꯡꯃꯛ ꯀꯧꯕ ꯌꯥꯔꯝꯕꯅꯦꯕ꯫ ꯀꯨꯀꯤꯒꯤ MLA, ꯀꯨꯀꯤ-ꯖꯣꯒꯤ MLA, ꯃꯩꯇꯩꯁꯤꯡ ꯑꯃꯗꯤ ꯅꯥꯒꯥꯁꯤꯡꯒꯤ MLAꯁꯤꯡ ꯄꯨꯟꯅ ꯀꯧꯔꯒ ꯆꯥ ꯒ꯭ꯂꯥꯁ ꯑꯃꯠꯇꯁꯨ ꯊꯛꯃꯤꯟꯅꯅꯕ ꯄ꯭ꯔꯣꯒ꯭ꯔꯥꯝ, ꯑꯩꯈꯣꯏ ꯅꯨꯡꯁꯤꯅꯅ ꯆꯥ ꯊꯛꯃꯤꯟꯅꯕꯒꯤ ꯉꯝꯕꯒꯤ ꯁꯛꯇꯤꯗꯨ ꯃꯉꯣꯟꯗ ꯂꯩꯔꯤꯕꯅꯦꯕ꯫ ꯄꯣꯂꯤꯇꯤꯀꯦꯜ ꯄꯥꯔꯇꯤꯁꯤꯡ ꯀꯧꯕꯤꯗꯦ꯫ ꯑꯣꯗꯤꯌꯦꯟꯁ ꯑꯣꯏꯅꯅꯕꯒꯤ ꯀꯧꯕ, ꯁꯪꯒꯥꯕꯒꯤ ꯑꯣꯗꯤꯌꯦꯟꯁ ꯑꯣꯏꯅꯅꯕ, ꯐꯥꯎꯟꯗꯦꯁꯟ ꯁ꯭ꯇꯣꯟ ꯍꯨꯟꯅꯅꯕꯒꯤ ꯑꯣꯗꯤꯌꯦꯟꯁ ꯑꯣꯏꯅꯅꯕ ꯀꯧꯕꯗꯨꯗꯤ ꯑꯩꯈꯣꯏꯗꯤ ꯏꯝꯄꯣꯔꯇꯦꯟ ꯑꯣꯏꯗꯦꯕ꯫ ꯔꯤꯂꯤꯐ ꯀꯦꯝꯞꯇ ꯂꯩꯔꯤꯕꯁꯤꯡꯁꯤꯒꯤ ꯇꯥꯏꯝ ꯕꯥꯎꯟ, ꯇꯥꯏꯝ ꯂꯥꯏꯟ ꯑꯃ ꯄꯤꯔꯒ ꯑꯦꯛꯁꯟ ꯄ꯭ꯂꯥꯟ ꯄꯤꯒꯗꯕꯅꯦꯕ꯫ ꯑꯗꯨ ꯉꯁꯤꯗꯤ ꯔꯤꯂꯤꯐ ꯀꯦꯝꯞꯀꯤ ꯑꯋꯥꯕ, ꯅꯦꯁꯅꯦꯜ ꯍꯥꯏꯋꯦꯒꯤ ꯑꯊꯤꯡꯕ, ꯉꯁꯤꯐꯥꯎꯗ ꯄ꯭ꯔꯥꯏꯝ ꯃꯤꯅꯤꯁꯇꯔ ꯂꯥꯛꯄ ꯃꯤꯀꯨꯞ ꯊꯕꯛ ꯊꯤꯡꯉꯒ ꯂꯩꯔꯤꯕꯁꯤꯗ ꯋꯥꯍꯩ ꯑꯃꯐꯥꯎ ꯄꯟꯕꯤꯔꯛꯇꯕꯁꯦ, ꯊꯥ 28, 29 ꯑꯩꯈꯣꯏꯅ ꯉꯁꯤ ꯅꯦꯁꯅꯦꯜ ꯍꯥꯏꯋꯦ ꯊꯤꯡꯕꯁꯤꯗꯩꯁꯤꯗ ꯊꯦꯡꯅꯔꯤꯕ ꯑꯋꯥꯕ ꯁꯃꯁ꯭ꯌꯥ ꯃꯌꯥꯝꯁꯦ ꯋꯥꯍꯩ ꯑꯃꯐꯥꯎ ꯍꯥꯏꯔꯝꯗꯕꯁꯦ, ꯃꯁꯤ ꯊꯃꯣꯏ ꯏꯟꯊꯣꯛꯅ ꯁꯣꯛꯈ꯭ꯔꯦ꯫ ꯔꯥꯖꯅꯤꯇꯤ ꯇꯧꯕꯐꯥꯎ ꯇꯟꯕ ꯌꯥꯎꯔꯦ꯫ ꯄꯣꯂꯤꯇꯤꯁꯤꯌꯥꯟ ꯑꯃ ꯑꯣꯏꯅ ꯃꯤꯌꯥꯝ ꯄ꯭ꯔꯖꯥꯅ ꯈꯜꯂꯤ ꯑꯃꯁꯨꯡ ꯋꯥꯍꯪ ꯍꯪꯉꯤ, MLAꯁꯤꯡ ꯀꯔꯤ ꯇꯧ ꯂꯩꯔꯤꯒꯦ? ꯇꯧꯒꯗꯕ ꯁꯔꯀꯥꯔ ꯄꯥꯏꯔꯤꯕ ꯗꯕꯜ ꯏꯟꯖꯤꯟꯒꯤ BJPꯒꯤ ꯃꯀꯣꯛ ꯄ꯭ꯔꯙꯥꯟ ꯃꯟꯇ꯭ꯔꯤꯅ ꯃꯗꯨꯒꯤ ꯑꯦꯛꯁꯟ ꯄ꯭ꯂꯥꯟ ꯇꯧꯗ꯭ꯔꯕ, ꯃꯗꯨꯒꯤ ꯁꯥꯟꯇꯤꯒꯤ ꯗꯥꯏꯂꯣꯒ ꯐꯝꯃꯤꯟꯅꯅꯕꯒꯤ ꯑꯗꯨꯒꯨꯝꯕ ꯋꯥꯈꯜꯂꯣꯟ ꯄ꯭ꯂꯥꯟ ꯄꯨꯊꯣꯛꯇ꯭ꯔꯒꯗꯤ ꯑꯣꯄꯣꯖꯤꯁꯟꯒꯤ MLA ꯃꯉꯥ ꯈꯛꯅꯁꯨ ꯀꯔꯤ ꯇꯧꯕ ꯉꯝꯅꯤ? ꯏꯚꯟ ꯗ BJPꯒꯤ MLAꯁꯨ ꯀꯩꯁꯨ ꯇꯧꯕ ꯉꯝꯗ꯭ꯔꯦ꯫ ꯑꯗꯨꯅꯗꯤ ꯃꯁꯤ ꯄ꯭ꯔꯥꯏꯝ ꯃꯤꯅꯤꯁꯇꯔ ꯃꯣꯗꯤꯅ ꯉꯁꯤ ꯑꯩꯈꯣꯏꯗ ꯄꯤꯔꯤꯕ ꯑꯋꯥꯕ ꯆꯩꯊꯦꯡꯁꯦ ꯌꯥꯝꯅ ꯁ꯭ꯇꯦꯠ ꯑꯁꯤꯗ ꯂꯩꯔꯤꯕ ꯃꯤꯌꯥꯝ ꯄ꯭ꯔꯖꯥ ꯃꯌꯥꯝꯁꯤ ꯎꯁꯤꯠ ꯊꯑꯣꯏꯗꯕꯅꯤ ꯍꯥꯏꯅ ꯂꯧꯏ꯫ ꯃꯍꯥꯛꯅ ꯂꯥꯛꯄꯁꯤꯗꯤ ꯁꯪꯒꯥꯕ, ꯐꯥꯎꯟꯗꯦꯁꯟ ꯁ꯭ꯇꯣꯟ ꯍꯨꯟꯕ ꯍꯥꯏꯕꯁꯤꯗꯤ ꯅꯣꯔꯃꯦꯜ ꯄ꯭ꯔꯣꯒ꯭ꯔꯥꯝ ꯑꯃꯅꯤ꯫ ꯃꯍꯥꯛꯅ ꯗꯤꯜꯂꯤꯗꯒꯤ ꯍꯨꯜꯂꯛꯄꯁꯨ ꯌꯥꯏ꯫ ꯃꯥꯅ ꯉꯁꯤ ꯂꯥꯛꯏꯕ, ꯃꯥꯅ ꯇꯥꯡ 13 ꯉꯔꯥꯡ ꯂꯥꯛꯑꯝꯕꯁꯤꯗꯤ, ꯃꯁꯤꯗꯤ ꯑꯩꯈꯣꯏ ꯁꯤꯝꯕꯣꯂꯤꯛ ꯑꯣꯏꯕ, ꯍꯥꯏꯕꯗꯤ ꯆꯠꯂꯨꯔꯦ ꯍꯥꯏꯕꯒꯤ ꯋꯥꯍꯩ ꯑꯃꯈꯛ ꯊꯣꯛꯅꯅꯕ ꯁꯣ ꯇꯧꯔꯝꯕ꯫ ꯀꯔꯤꯒꯤ? ꯊꯪꯅꯕ ꯁ꯭ꯇꯦꯠꯇ ꯑꯁꯥꯝꯗ ꯏꯂꯦꯛꯁꯟ ꯅꯛꯁꯜꯂꯛꯑꯦ, ꯕꯤꯍꯥꯔꯗ ꯏꯂꯦꯛꯁꯟ ꯂꯩꯔꯦ, ꯃꯅꯤꯄꯨꯔꯒꯤ ꯏꯂꯦꯛꯁꯟ 2027ꯗ ꯂꯩꯔꯅꯤ꯫ ꯃꯗꯨꯒꯤ ꯃꯁꯤ ꯆꯠꯂꯨꯔꯕꯅꯤ ꯍꯥꯏꯕꯒꯤ ꯋꯥꯍꯩ ꯑꯃꯈꯛ ꯍꯥꯏꯅꯅꯕꯒꯤ ꯑꯣꯏꯅ ꯃꯍꯥꯛꯀꯤ ꯈꯣꯡꯆꯠ ꯑꯁꯦ ꯑꯣꯏꯈ꯭ꯔꯦꯕ꯫ ꯑꯗꯨꯅ ꯑꯩꯈꯣꯏ ꯄ꯭ꯔꯖꯥ ꯃꯤꯄꯨꯝ ꯈꯨꯗꯤꯡꯃꯛ, MLA ꯑꯣꯏꯖꯔꯤꯕ, ꯅꯦꯁꯅꯦꯜ ꯄꯥꯔꯇꯤ ꯑꯃꯒꯤ ꯄ꯭ꯔꯁꯤꯗꯦꯟꯠ ꯑꯣꯏꯖꯔꯤꯕ ꯑꯩꯅ ꯅꯤꯡꯕ ꯀꯥꯏꯔꯕꯗ ꯃꯅꯤꯄꯨꯔꯒꯤ ꯄ꯭ꯔꯖꯥꯗꯤ ꯀꯔꯤꯒꯤ ꯅꯤꯡꯕ ꯀꯥꯏꯔꯝꯃꯣꯏꯗꯒꯦ? ꯔꯤꯂꯤꯐ ꯀꯦꯝꯞꯇ ꯂꯩꯔꯤꯕ ꯄ꯭ꯔꯖꯥ ꯂꯤꯁꯤꯡ 60,000꯫ ꯀꯔꯤꯒꯤ ꯅꯤꯡꯕ ꯀꯥꯏꯔꯝꯃꯣꯏꯗꯒꯦ? ꯑꯗꯨꯅꯅꯦꯕ ꯄ꯭ꯔꯖꯥꯁꯤꯡꯅ MLA ꯄꯣꯂꯤꯇꯤꯁꯤꯌꯥꯟꯁꯤꯡꯁꯤꯗ ꯀꯔꯦꯝ ꯀꯊꯥꯏꯅꯗꯅ ꯉꯥꯡꯕꯤꯔꯤꯕꯁꯦ꯫ ꯑꯁꯤ BJPꯒꯤ ꯄ꯭ꯔꯥꯏꯝ ꯃꯤꯅꯤꯁꯇꯔꯃꯛ ꯂꯥꯛꯑꯀꯥꯟꯗꯩꯗ ꯎꯠꯂꯝꯃꯤꯕ ꯑꯃꯗꯤ ꯃꯈꯣꯏꯒꯤ ꯃꯤꯠꯌꯦꯡ, ꯄ꯭ꯔꯖꯥꯗ ꯂꯧꯔꯤꯕ, ꯑꯗꯒꯤ ꯃꯈꯣꯏꯅ ꯎꯠꯂꯝꯃꯤꯕ ꯗꯥꯏꯇ ꯃꯌꯥꯝꯁꯤꯡ ꯑꯗꯨꯅ ꯉꯥꯡꯉꯤꯕꯅꯦ꯫ ꯑꯗꯨꯅꯗꯤ ꯃꯍꯥꯛꯀꯤ ꯈꯣꯡꯆꯠꯁꯦ ꯃꯁꯤ ꯄꯣꯂꯤꯇꯤꯀꯦꯜꯒꯤ ꯑꯣꯏꯕ ꯈꯣꯡꯆꯠ ꯑꯃ ꯑꯣꯏꯅ, ꯔꯥꯖꯅꯤꯇꯤꯒꯤ ꯑꯣꯏꯕ ꯈꯣꯡꯆꯠ ꯑꯃ ꯑꯣꯏꯈ꯭ꯔꯦ꯫ ꯃꯤꯌꯥꯝꯁꯤꯒꯤ ꯁꯦꯛꯁꯟ ꯈꯨꯗꯤꯡꯃꯛꯀꯤ ꯑꯩꯈꯣꯏꯒꯤ ꯁꯥꯟꯇꯤ ꯍꯟꯖꯤꯜꯂꯛꯅꯅꯕ, ꯑꯩꯈꯣꯏꯒꯤ ꯑꯋꯥꯕ ꯇꯥꯔꯤꯕ ꯏꯁꯨ ꯈꯨꯗꯤꯡꯃꯛ ꯃꯌꯥꯝꯁꯤꯡꯁꯤ ꯑꯦꯗ꯭ꯔꯦꯁ ꯇꯧꯅꯅꯕ, ꯁꯣꯂꯨꯁꯟ ꯄꯨꯔꯛꯅꯅꯕꯒꯤ ꯋꯥꯐꯝꯗꯨꯗꯤ ꯑꯩꯈꯣꯏ ꯊꯥꯞꯅ ꯂꯩꯈ꯭ꯔꯦ꯫ ꯂꯣꯏꯅꯅ BJPꯒꯤ ꯍꯥꯟꯅꯒꯤ ꯆꯤꯐ ꯃꯤꯅꯤꯁꯇꯔꯅ ꯀꯣꯔ ꯏꯁꯨ, ꯀꯣꯔ ꯏꯁꯨ ꯑꯦꯁꯦꯝꯕ꯭ꯂꯤꯗ ꯍꯥꯏ, ꯄ꯭ꯔꯖꯥꯗ ꯍꯥꯏ, BJPꯅ ꯍꯥꯏ꯫ ꯀꯣꯔ ꯏꯁꯨꯒꯤ ꯋꯥꯐꯝ ꯑꯝꯇ ꯌꯥꯎꯗꯦ꯫ ꯁꯪꯒꯥꯕ ꯍꯥꯏꯕꯁꯤꯗꯤ, ꯑꯗꯒꯤ ꯐꯥꯎꯟꯗꯦꯁꯟ ꯁ꯭ꯇꯣꯟꯁꯤꯕꯨ ꯀꯣꯔ ꯏꯁꯨꯔꯣ? ꯑꯗꯨꯅ ꯃꯁꯤ ꯀꯣꯔ ꯏꯁꯨ ꯑꯝꯇ ꯌꯥꯎꯗ꯭ꯔꯦ꯫ ꯑꯗꯨꯅꯗꯤ ꯑꯩꯈꯣꯏꯅ ꯊꯣꯛꯏꯕ ꯏꯔꯥꯡꯁꯦ, 2023ꯗꯒꯤ ꯊꯣꯛꯏꯕ ꯏꯔꯥꯡꯁꯦ BJP accept ꯇꯧꯔꯦ, BJPꯅ ꯌꯥꯔꯦ ꯍꯥꯏꯕꯅꯤ꯫ ꯃꯁꯤꯅ ꯎꯠꯂꯤꯕꯅꯤ꯫ ꯃꯔꯝꯗꯤ ꯊꯣꯛꯀꯦ ꯍꯥꯏꯅ ꯊꯣꯛꯍꯟꯕꯅꯤ ꯍꯥꯏꯕ ꯋꯥꯐꯝꯁꯦ ꯃꯈꯣꯏꯒꯤ ꯊꯃꯣꯏꯗꯒꯤ ꯑꯃꯁꯨꯡ ꯃꯈꯣꯏꯒꯤ ꯄ꯭ꯂꯥꯟ, ꯃꯈꯣꯏꯒꯤ ꯄꯣꯂꯤꯁꯤ ꯑꯗꯨ ꯎꯠꯇꯕꯁꯤꯅ ꯇꯥꯛꯄꯗꯤ ꯏꯔꯥꯡꯁꯤ BJPꯅ ꯌꯥꯔꯦ, ꯃꯣꯗꯤꯅ ꯌꯥꯔꯦ ꯍꯥꯏꯕꯁꯤ, ꯃꯣꯗꯤ ꯃꯁꯥꯃꯛ ꯂꯥꯛꯑꯒ ꯀꯔꯤꯃꯠꯇ ꯄꯣꯂꯤꯁꯤ ꯄ꯭ꯔꯣꯒ꯭ꯔꯥꯝ ꯂꯣꯏꯁꯤꯟꯕꯒꯤ, ꯁꯣꯂꯨꯁꯟꯒꯤ, ꯁꯥꯟꯇꯤꯒꯤ, ꯅꯦꯒꯣꯁꯤꯌꯦꯁꯟꯒꯤ ꯇꯣꯉꯥꯟ ꯇꯣꯉꯥꯟꯕ ꯃꯌꯥꯝꯁꯦ ꯍꯥꯏꯔꯝꯗ꯭ꯔꯕꯅꯤꯅ ꯏꯔꯥꯡ ꯑꯁꯤ ꯃꯈꯣꯏꯅ ꯊꯣꯛꯍꯟꯕꯅꯤ, ꯃꯈꯣꯏꯅ ꯌꯥꯔꯦ ꯍꯥꯏꯕꯁꯤ ꯅꯍꯥꯟ ꯉꯔꯥꯡ ꯇꯥꯡ 13ꯗ ꯄ꯭ꯔꯙꯥꯟ ꯃꯟꯇ꯭ꯔꯤꯒꯤ ꯈꯣꯡꯆꯠ ꯑꯁꯤꯅ ꯃꯁꯤ ꯄ꯭ꯔꯨꯐ ꯇꯧꯔꯦ꯫ ꯑꯗꯨꯅ ꯃꯈꯣꯏꯗ ꯑꯩꯈꯣꯏ ꯊꯥꯖꯕ ꯂꯩꯇ꯭ꯔꯦ ꯍꯧꯖꯤꯛ꯫ ꯑꯗꯨꯅ ꯃꯁꯤ ꯃꯤꯌꯥꯝ ꯄ꯭ꯔꯖꯥꯅ ꯂꯦꯞꯄꯤꯔꯣ ꯑꯃꯁꯨꯡ ꯑꯩꯈꯣꯏꯅ ꯇꯧꯕ ꯌꯥꯕ ꯑꯁꯨꯛ ꯌꯥꯝꯅ ꯂꯥꯎꯔꯤꯕ, ꯙꯔꯅꯥ ꯇꯧꯔꯤꯕ, ꯑꯗꯒꯤ ꯄꯥꯔꯂꯤꯌꯥꯃꯦꯟꯗ ꯂꯥꯎꯔꯤꯕ, ꯑꯦꯁꯦꯝꯕ꯭ꯂꯤꯗ ꯂꯥꯎꯔꯤꯕ ꯃꯌꯥꯝ ꯄꯨꯝꯅꯃꯛꯁꯦ ꯃꯁꯤ ꯅꯨꯡꯗ ꯏꯁꯤꯡ ꯍꯩꯕꯒꯨꯝ ꯊꯣꯛꯈ꯭ꯔꯦ꯫ ꯑꯁꯥ ꯀꯔꯤꯃꯠꯇ ꯇꯧꯅꯤꯡꯉꯥꯏ ꯂꯩꯇꯦ ꯍꯥꯏꯅ ꯑꯩ ꯁꯨꯃꯥꯏꯅ ꯊꯝꯖꯅꯤꯡꯉꯤ꯫